ꯕꯔꯥꯛ ꯃ꯭ꯌꯨꯖꯤꯌꯝ ꯑꯦꯟ ꯂꯥꯏꯕ꯭ꯔꯦꯔꯤ, ꯕꯣꯟꯇꯔꯥꯄꯨꯔ, ꯏꯅꯥꯎ ꯗꯥꯛꯇꯔ ꯔꯥꯖꯃꯅꯤ ꯍꯧꯔꯣꯡꯕꯒꯤ ꯃꯥꯅ ꯂꯤꯡꯈꯠꯆꯕ ꯕꯔꯥꯛ ꯃ꯭ꯌꯨꯖꯤꯌꯝ ꯑꯦꯟ ꯂꯥꯏꯕ꯭ꯔꯦꯔꯤꯒꯤ ꯑꯔꯤꯕ ꯁꯪꯂꯦꯟ ꯂꯩꯔꯝꯕ ꯖꯒꯥꯗꯨ ꯍꯥꯡꯈ꯭ꯔꯦ꯫ ꯅꯣꯡꯂꯩ ꯅꯨꯡꯁꯤꯠ ꯂꯥꯛꯇꯅ ꯇꯦꯛꯈ꯭ꯔꯕ ꯃꯇꯨꯡꯗ ꯂꯩꯕꯥꯛ ꯃꯤꯌꯥꯝ, ꯈ꯭ꯋꯥꯏ ꯃꯌꯥꯝꯒꯤ ꯃꯇꯦꯡꯗꯒꯤ ꯑꯩꯈꯣꯏꯒꯤ ꯑꯆꯧꯕ ꯁꯪꯂꯦꯟ ꯑꯃ, ꯄꯛꯀꯥ ꯕꯤꯜꯗꯤꯡ ꯍꯥꯏꯖꯕ ꯇꯥꯔꯦ, ꯑꯩꯈꯣꯏꯒꯤ ꯁꯥꯕ ꯂꯣꯏꯁꯤꯜꯂꯛꯑꯦ꯫ ꯁꯤꯗꯩꯁꯤꯗ ꯍꯧꯖꯤꯛꯁꯨ ꯃꯤꯁꯇ꯭ꯔꯤꯁꯤꯡ ꯊꯕꯛ ꯁꯨꯔꯤ꯫ ꯃꯁꯤꯗꯩꯁꯤꯗ ꯍꯣꯡꯖꯤꯟꯒꯗꯕꯅꯤ꯫ ꯁꯤ ꯌꯥꯝ ꯆꯥꯎꯕ ꯑꯩꯈꯣꯏꯒꯤ ꯍꯣꯜ ꯑꯣꯏꯅ ꯁꯥꯔꯦ꯫ ꯑꯗꯣ ꯍꯧꯖꯤꯛ 90%, ꯆꯥꯗ 90ꯒꯤ ꯆꯥꯡꯗ ꯂꯣꯏꯁꯤꯜꯂꯛꯑꯦ꯫ ꯑꯗꯨꯒ ꯍꯥꯟꯅ ꯃ꯭ꯌꯨꯖꯤꯌꯝꯗ ꯂꯩꯔꯝꯕ ꯄꯣꯠ ꯆꯩ ꯃꯌꯥꯝ ꯑꯁꯤ ꯃꯇꯝ ꯈꯔꯒꯤ ꯑꯣꯏꯅ ꯕꯦꯔꯦꯟꯗꯥꯅꯤ꯫ ꯑꯁꯣꯝꯗ ꯃꯌꯥꯝ ꯊꯨꯡꯉꯕꯗ ꯅꯨꯡꯉꯥꯏꯅꯅꯕꯒꯤꯗꯃꯛꯇ ꯑꯩꯈꯣꯏꯒꯤ ꯋꯥꯁꯔꯨꯝ, ꯑꯩꯈꯣꯏꯒꯤ ꯕꯥꯠꯔꯨꯝꯅꯆꯤꯡꯕ ꯑꯩꯈꯣꯏꯒꯤ ꯋꯦꯁꯇꯔꯟ ꯑꯃꯗꯤ ꯏꯟꯗꯤꯌꯥꯟ ꯁ꯭ꯇꯥꯏꯜꯒꯤ ꯀꯩꯅꯣ ꯄꯔꯦꯡ ꯑꯃ ꯂꯩꯔꯦ꯫ ꯃꯁꯤꯗꯩꯁꯤꯗ ꯄꯣꯠ ꯃꯌꯥꯝ, ꯑꯩꯈꯣꯏ ꯃ꯭ꯌꯨꯖꯤꯌꯝꯒꯤ ꯄꯣꯠꯁꯤꯡꯁꯤ ꯁꯤꯗꯩꯁꯤꯗ ꯃꯥꯒꯤ ꯃꯌꯨꯝꯒꯤ ꯁꯪꯒꯣꯏꯔꯣꯝꯗ ꯈꯔ, ꯑꯗꯒꯤ ꯑꯌꯥꯝꯕ ꯁꯔꯨꯛꯅ ꯑꯁꯣꯝꯗ ꯊꯝꯈ꯭ꯔꯒ, ꯑꯔꯨꯕ ꯄꯣꯠꯁꯛ ꯈꯔꯁꯨ ꯁꯤꯗꯩꯁꯤꯗ ꯑꯩꯈꯣꯏꯒꯤ ꯇꯦꯝꯄꯔꯔꯤ ꯑꯣꯏꯅ ꯊꯝꯗꯅ ꯍꯧꯖꯤꯛ ꯍꯧꯖꯤꯛ ꯂꯩꯔꯤ꯫ ꯑꯗꯨꯒ ꯑꯩꯈꯣꯏꯒꯤ ꯃꯌꯥꯝꯅ ꯁꯤꯗꯩꯁꯤꯗ ꯍꯥꯟꯅ ꯃꯃꯥꯡꯗ ꯂꯥꯛꯄꯤꯈ꯭ꯔꯕꯁꯤꯡꯅ ꯈꯪꯕꯤꯔꯝꯒꯅꯤ꯫ ꯍꯥꯟꯅꯗꯤ ꯇꯦꯝꯄꯔꯔꯤ, ꯃꯌꯥꯝ ꯊꯨꯡꯕꯤꯔꯕ ꯃꯇꯝꯗ ꯇꯦꯝꯄꯔꯔꯤ ꯑꯩꯈꯣꯏꯒꯤ ꯕꯥꯠꯔꯨꯝꯅꯆꯤꯡꯕ ꯁꯦꯝꯕꯗꯣ ꯍꯧꯖꯤꯛꯇꯤ ꯌꯥꯝ ꯁꯥꯡꯅ ꯁꯤꯗꯩꯁꯤꯗ, ꯃꯁꯤꯗ ꯕꯥꯠꯔꯨꯝ ꯑꯣꯏꯅ ꯏꯔꯨ ꯃꯥꯏꯊꯖꯅꯕ, ꯆꯥꯏꯊꯅꯕ ꯀꯥ ꯑꯍꯨꯝ ꯑꯃ, ꯑꯗꯨꯒ ꯋꯦꯁꯇꯔꯟ ꯁ꯭ꯇꯥꯏꯜꯒꯤ ꯑꯩꯈꯣꯏꯒꯤ ꯀꯣꯃꯣꯠ ꯂꯩꯕ ꯑꯩꯈꯣꯏꯒꯤ ꯇꯣꯏꯂꯦꯠ ꯍꯥꯏꯖꯕ ꯇꯥꯔꯦ, ꯑꯅꯤ ꯑꯃꯒ, ꯑꯗꯒꯤ ꯑꯍꯨꯝ ꯑꯃꯅ ꯑꯩꯈꯣꯏꯒꯤ ꯏꯟꯗꯤꯌꯥꯟ ꯁ꯭ꯇꯥꯏꯜꯒꯤ ꯌꯥꯝ ꯅꯤꯡꯊꯤꯅ ꯂꯩꯔꯦ꯫ ꯏꯁꯤꯡꯒꯤꯗꯤ ꯍꯥꯟꯅꯗꯒꯤ ꯍꯧꯅ ꯑꯋꯥꯠ ꯑꯄꯥ ꯂꯩꯇꯕꯅꯤ꯫ ꯑꯗꯣ ꯉꯁꯤꯁꯤ ꯃꯔꯨ ꯑꯣꯏꯅ ꯑꯩꯈꯣꯏꯅ ꯇꯧꯖꯒꯗꯧꯔꯤꯕꯁꯤ ꯑꯩꯍꯥꯛꯀ ꯂꯣꯏꯅꯖꯔꯛꯄ ꯏꯅꯥꯎ ꯑꯩꯈꯣꯏꯒꯤ ꯈꯨꯔꯥꯏꯖꯝ ꯀꯥꯟꯇꯅ ꯑꯩꯈꯣꯏꯒꯤ ꯃ꯭ꯌꯨꯖꯤꯌꯝ ꯑꯁꯤꯗ ꯌꯥꯝꯅ ꯂꯨꯅ ꯈꯟꯖꯗꯅ ꯊꯝꯖꯕ ꯃꯩꯇꯩ ꯅꯤꯡꯊꯧꯁꯤꯡꯒꯤ ꯍꯥꯛꯇꯛꯇꯒꯤ ꯆꯠꯅꯔꯛꯄ ꯏꯔꯥꯠ ꯊꯥꯡ, ꯑꯁꯤ ꯏꯔꯥꯠ ꯊꯥꯡꯁꯤ ꯑꯩꯈꯣꯏꯒꯤ ꯌꯥꯝ ꯑꯔꯨꯕ, ꯃꯩꯇꯩꯒꯤ ꯑꯣꯏꯅꯗꯤ ꯌꯥꯝꯅ ꯑꯔꯨꯕꯅꯤ꯫ ꯑꯗꯣ ꯃꯁꯤ ꯄꯨꯖꯥ ꯇꯧꯗꯅ ꯃꯅꯤꯄꯨꯔꯒꯤ ꯍꯧꯖꯤꯛ ꯊꯣꯛꯏꯕ ꯂꯥꯏꯕꯛ ꯊꯤꯔꯕ ꯏꯔꯥꯡ ꯑꯁꯤ ꯂꯣꯏꯁꯤꯟꯕꯗ ꯉꯁꯤ ꯏꯔꯥꯠ ꯊꯥꯡ ꯑꯩꯈꯣꯏ ꯏꯅꯥꯎ ꯀꯥꯟꯇꯅ ꯑꯩꯈꯣꯏꯒꯤ ꯏꯔꯥꯠ ꯄꯨꯖꯥ ꯇꯧꯗꯅ ꯈꯣꯏꯔꯝꯖꯒꯗꯧꯔꯤꯕꯁꯤ ꯌꯦꯛꯅꯕ ꯇꯨꯝꯅ ꯍꯥꯠꯄ ꯉꯝꯕ, ꯌꯦꯛꯅꯕ ꯂꯣꯏꯁꯤꯟꯅꯅꯕꯒꯤꯗꯃꯛꯇ ꯆꯤꯡꯊꯛꯇꯒꯤ ꯆꯤꯡꯈꯥꯗ ꯆꯦꯟꯊꯔꯛꯄ ꯊꯧꯗꯨ ꯅꯨꯡꯒꯨꯝ ꯑꯄꯟꯕ ꯂꯩꯇꯅ ꯑꯩꯈꯣꯏꯒꯤ ꯆꯦꯟꯊꯕ ꯉꯝꯅ, ꯆꯦꯟꯁꯤꯟꯕ ꯉꯝꯅ, ꯆꯣꯡꯁꯤꯟꯕ ꯉꯝꯅ ꯑꯩꯈꯣꯏꯒꯤ ꯌꯦꯛꯅꯕꯁꯤꯡꯕꯨ ꯂꯣꯏꯁꯤꯟꯕ ꯉꯝꯕ, ꯅꯠꯇ꯭ꯔꯒꯅ ꯅꯨꯡꯁꯤ ꯆꯥꯟꯅꯕ ꯄꯨꯔꯛꯅꯕ ꯊꯨꯅ ꯄꯨꯕꯤꯔꯛꯇꯨꯅ ꯑꯩꯈꯣꯏꯒꯤ ꯏꯔꯥꯡ ꯑꯁꯤ ꯂꯣꯏꯁꯤꯟꯅꯅꯕ ꯑꯩꯈꯣꯏ ꯏꯔꯥꯠ ꯊꯧꯅꯤꯖꯒꯗꯧꯔꯤꯕꯅꯤ꯫ ꯑꯩꯈꯣꯏꯒꯤ ꯇꯥꯏꯕꯪ ꯁꯦꯝꯕꯤꯕ ꯃꯄꯨ, ꯃꯩꯇꯩꯕꯨ ꯄꯣꯛꯄꯤꯕꯤ ꯏꯃꯥ ꯂꯩꯃꯔꯦꯟ ꯁꯤꯗꯕꯤ, ꯃꯩꯇꯩ ꯄꯨꯝꯅꯃꯛꯄꯨ, ꯌꯨꯝꯊꯣꯡ ꯈꯨꯗꯤꯡꯕꯨ, ꯃꯥꯂꯦꯝꯒꯤ ꯃꯩꯇꯩ ꯌꯨꯝꯊꯣꯡ ꯈꯨꯗꯤꯡꯕꯨ ꯉꯥꯛꯄꯤ ꯁꯦꯟꯕꯤꯔꯤꯕ ꯂꯥꯏꯅꯤꯡꯊꯧ ꯁꯅꯥꯃꯍꯤ ꯏꯕꯨꯡꯉꯣ, ꯃꯥꯂꯦꯝꯒꯤ ꯃꯩꯇꯩ ꯈꯨꯗꯤꯡꯃꯛꯄꯨ ꯉꯥꯛꯄꯤ ꯁꯦꯟꯕꯤꯔꯤꯕ ꯏꯕꯨꯙꯧ ꯄꯥꯈꯪꯕꯒꯤ ꯃꯤꯡꯂꯦꯟ ꯁꯣꯟꯖꯔꯒ ꯉꯁꯤꯒꯤ ꯑꯩꯈꯣꯏꯒꯤ ꯏꯔꯥꯠ ꯊꯥꯡ ꯑꯁꯤ ꯏꯅꯥꯎ ꯀꯥꯟꯇꯅ ꯄꯨꯖꯥ ꯏꯔꯥꯠ ꯊꯧꯅꯤ ꯇꯧꯖꯗꯅ ꯑꯩꯈꯣꯏꯒꯤ ꯏꯔꯥꯡ ꯑꯁꯤ ꯂꯣꯏꯁꯤꯟꯕ, ꯌꯦꯛꯅꯕ ꯇꯨꯝꯅ ꯍꯥꯠꯄ ꯉꯝꯅꯕ, ꯉꯝꯅ ꯂꯣꯏꯁꯤꯟꯕ ꯅꯠꯇ꯭ꯔꯒ ꯌꯦꯛꯅꯕꯁꯤꯡꯕꯨꯁꯨ ꯑꯩꯈꯣꯏꯅ ꯉꯥꯛꯄꯤꯗꯅ ꯑꯩꯈꯣꯏꯒꯤ ꯇꯪꯗꯨ ꯂꯩꯇꯥꯕ, ꯁꯥꯟꯇꯤ ꯄꯨꯔꯛꯄ ꯉꯝꯕꯒꯤ ꯏꯔꯥꯠ ꯊꯧꯅꯤ ꯑꯗꯨ ꯏꯅꯥꯎ ꯈꯨꯔꯥꯏꯖꯝ ꯀꯥꯟꯇꯅ ꯑꯁꯤꯒꯤ ꯏꯔꯥꯠ ꯊꯧꯅꯤ ꯑꯁꯤ ꯑꯩꯈꯣꯏ ꯉꯝꯖꯕ ꯙꯨꯞ ꯊꯥꯎꯃꯩ ꯈꯖꯤꯛꯇꯪ ꯂꯩ ꯃꯅꯥ ꯑꯃ, ꯏꯁꯤꯡ ꯈꯨꯌꯥ ꯑꯃ ꯀꯠꯆꯗꯅ ꯑꯩꯈꯣꯏꯒꯤ ꯅꯤꯖꯒꯗꯧꯔꯤ꯫ ꯑꯩꯈꯣꯏ ꯏꯕꯨꯙꯧ ꯄꯥꯈꯪꯕꯒꯤ ꯂꯥꯡꯑꯣꯟ ꯁꯥꯌꯣꯟꯕꯤꯗꯨꯅ ꯃꯩꯇꯩ ꯂꯩꯕꯥꯛꯇ ꯄꯥꯟꯕꯤꯔꯝꯕ ꯏꯅꯤꯡꯊꯧꯁꯤꯡꯅ ꯏꯔꯥꯠ ꯊꯥꯡ ꯍꯥꯏꯗꯅ ꯀꯣꯅꯨꯡꯗ ꯂꯥꯟꯉꯝ ꯐꯤꯔꯥꯟ ꯊꯦꯠꯅꯅꯕ, ꯌꯦꯛꯅꯕ ꯉꯝꯅꯅꯕ ꯏꯔꯥꯠ ꯊꯧꯅꯤ ꯇꯧꯔꯝꯗꯅ, ꯇꯧꯕꯤꯔꯝꯗꯅ ꯊꯝꯕꯤꯔꯝꯕ ꯊꯥꯡꯁꯥꯡ ꯑꯗꯨꯅꯤ꯫ ꯃꯁꯤꯕꯨ ꯑꯩꯈꯣꯏꯅ, ꯑꯩꯈꯣꯏ ꯃꯆꯥ ꯃꯅꯥꯏ ꯑꯣꯏꯕ ꯇꯣꯜꯂꯕ ꯑꯩꯈꯣꯏꯅ ꯉꯁꯤ ꯏꯔꯥꯠ ꯊꯧꯅꯤꯖꯗꯅ, ꯌꯥꯏꯐꯔꯦ, ꯌꯥꯏꯐꯔꯦ꯫